everyone, welcome back to another video. Masi ipandaw gi sorat ni se. Papa se pura dhamana no baga mali ne kaino tawi si. Oiru doi ni kai sona jatro ga dhamana oiru doi ni mi na ye. Ai de dum thaga chari ni taru na taw batuga. anu bada thaga le ga no. Kai hanu ra ge ne istri ga phajana yong du. Mama na istri ga se phajana nan ngai cha khare ba kurta. Thaijuang kurta phajana istri cha re. Papa di yamna nan jai da hana dai so. Phi chet padane istri chadra di sete da. Ni phang dei kumthar bada pawda tai da kumthar ni je yong no khana rak to ni. Mama de papa ai kana se thamju ne. ye chana mohor ama makhai na sabi mohor ama makhai na saba chen si ga lai re. Gari sina mohor tara manga gi gari ni. Chana ma chugi. Siga da baki. Chana ga tang ngai si da. chana ga tang si ga nanga sam de phoja gi Gari je mohor tara se min thacha gi ni yong. Pi baki da gari siga da bano se. Pa lo re se. Jum de le di ma anambana genji bauli te chathok khothok da di tawi si jong. Nahan khiti charo de na dan pi taw gi do ro. Ai doctor de emi oi bo de pa na khechi ga loi kha ga re ni tawi si. Ai na du nu mi to cha hi pot ngai ambo panja dre papa na. Khechi hong na cha khi ba. Thai bong ju panja dre. nang mo ban le Cái jong sak su hung do kra ni ai jong sak su ne tang khai ani hung ga cha khi ba. Tang khai khai da ga ngau ba. Hung ga cha khi ba. Thok to re papa pung loi loi. Ngasi di nusa hai do re ni. Dang na di phajana nong chu ga re. O ai di hui se hamjal la mane khalo de kwa gi maku segai na sanarami male. Kwa sanarami ni. Nusa sa to re. Dang da yuk da di puran nong se alai bi da ni chingkhai se khoi gi laphoi se sori ahum sore mayam. Ahan bagi ani loi re. Aduga se akom bagi sina pambi pura tek thare ba do ma se phajana hejing phana chaw ba nang haudre. Pura tek thana lai ba dagi ngarang do. Khoi da thabak se ba mi amada ale. Nusa sa do ra bani na gari ma cha da wen chatle papa si. Khoi su mama ga iga chana bai tawrani breakfast tawraga aduga ena tawran khoi su ke kai ga le papa la ga chakhi nge nga phau papa la ya di nga do marum do ko ie na ne hajing ma cha pho ma tam ne na ne nu si na ne nga pa ba je papa na hai mi ba di sing kang tharak pa da chau pa do phan na ba na ngasi di pamphlet tha do ngasi se ai breakfast ka loirak pe duga mama se kanna kaure ba engonda adugi ai mama na kaure na chatpani pukri mapanda ado kai kai taw ba do yimina rasi khoi nan thani ana jong na laingoi chai rami papa na papa di sonda chakra bo khoi chopi do kamai chopi no ai nai ngona haira mo yam ta ying jage ai ga khoi mama taw ijong se khoi chopi mama Pukri da ising se chaw bana imai se du nik law ba si ga ne tu khon ba sungam dre ka no to oma phara me ne kari khupa no si bo si ka mai na tawri no si bo kari no si bo tawi jong khoi ma gi khoi khujo be jong ne style am den khoi chu pa mi se nga ga na kari nga no si ma khabak khabak ama phare ra me ma phe engon chong ga li ni is si ja koi sari lo re chompu to khabak ama lai re se peteng chung dan ama khasi ji phara ba ama ji pha de pha kamai phari nom ta hayu ne ta hullu jing ne ko chu pino du khoi mung gi khoi khuju ni ata na tawraga ata thilli ni se adam ka tawi jung du je khoi jei ga nati ne ta tawraga taw gare je
ꯁꯨꯃꯥꯏꯅ ꯂꯦꯡꯉꯦꯗꯅ ꯈꯣꯏꯗꯣ ꯁꯤ ꯎꯍꯟꯗ꯭ꯔꯦꯗꯅ ꯁꯦ ꯁꯣꯔꯕꯨꯡꯉꯣ ꯄꯥꯝꯄ꯭ꯂꯦꯠ ꯑꯝꯇꯪ ꯐꯥꯒꯦꯍꯦ ꯏꯁ ꯄꯥꯝꯄ꯭ꯂꯦꯠ ꯐꯥꯗꯣꯔꯤ ꯄꯥꯝꯄ꯭ꯂꯦꯠ ꯑꯆꯧꯕ ꯑꯃ ꯂꯩ ꯃꯤ ꯑꯗꯨ ꯂꯥꯛꯑꯣ ꯍꯟꯗꯛꯀꯤ ꯃꯇꯥꯡꯁꯤꯗ ꯏꯁ ꯊꯥꯗꯈꯔꯦ ꯏꯌꯥꯏꯗ ꯁꯤꯁꯤ ꯆꯥꯊꯣꯛꯈꯔꯦ ꯆꯥꯕ ꯑꯆꯧꯕ ꯉꯥꯅꯤ ꯃꯅꯥꯛꯁꯤꯗꯅ ꯃꯣꯡꯉꯤꯕ ꯅꯩꯔꯒ ꯃꯣꯡꯉꯤꯕ ꯃꯃꯥ ꯈꯞꯄꯤꯅꯦ ꯑꯗꯨ ꯈꯞꯀꯅꯤ ꯈꯞꯄꯤꯅꯦ ꯑꯗꯨ ꯑꯩꯈꯣꯏꯅ ꯈꯞꯄꯜꯂꯨꯅꯦ ꯑꯁꯤ ꯂꯥꯛꯁꯟꯕ꯭ꯔꯣ ꯃꯃꯥ ꯂꯥꯛꯁꯟꯗꯦ ꯀꯃꯥꯏꯅ ꯈꯪꯒꯅꯤ ꯁꯤꯗꯤ ꯉꯥ ꯊꯨꯔꯦꯅ ꯀꯃꯥꯏꯅ ꯈꯪꯉꯤꯗꯣ ꯂꯨꯝꯕ꯭ꯔꯣ ꯈꯞꯄꯤꯁꯤꯁꯨ ꯑꯦ ꯈꯪꯉꯤꯅꯦ ꯑꯣ ꯆꯥꯊꯣꯛꯈ꯭ꯔꯦꯅꯦ ꯏꯁꯤꯡꯁꯦ ꯆꯥꯎꯔꯦꯕ ꯐꯖꯅ ꯏꯁꯤꯡꯁꯦ ꯆꯥꯎꯔꯕꯅꯤꯅꯅꯦ ꯀꯨꯝꯊꯅ ꯏꯟ ꯈꯣꯟꯕꯁꯨ ꯉꯝꯗ꯭ꯔꯦ ꯑꯗꯨꯒ ꯀꯩꯅꯣ ꯇꯧꯅ ꯂꯨꯄꯥ ꯏꯟ ꯍꯨꯟꯕꯗꯁꯨ ꯋꯥꯅ ꯊꯣꯛꯑꯦꯕ ꯉꯥꯗꯨꯅꯅꯦ ꯂꯨꯄꯥ ꯏꯟꯒ ꯂꯣꯏ ꯄꯨꯝꯅꯃꯛ ꯁꯦꯒꯥꯏꯗꯅ ꯍꯣꯒꯥꯏꯅ ꯆꯠꯂꯤꯕ ꯃꯃꯥꯒꯤ ꯈꯣꯏ ꯆꯨꯞꯄꯤ ꯈꯨꯆꯣꯞꯁꯤ ꯌꯥꯝ ꯅꯥꯜꯂꯤ ꯌꯥꯝ ꯅꯥꯜꯂꯤ ꯑꯩꯈꯣꯏ ꯃꯃꯥꯒꯤ ꯈꯣꯏ ꯑꯅꯤ ꯇꯧꯅ ꯊꯥꯗꯔꯤ ꯈꯣꯏꯁꯦ ꯌꯥꯝ ꯊꯦꯡꯗ꯭ꯔꯤꯗ ꯆꯥꯛ ꯗꯤꯖꯥꯏꯟ ꯑꯃ ꯑꯩꯈꯣꯏ ꯈꯨꯆꯣꯞꯅꯤ ꯏꯁꯤꯡ ꯆꯥꯎꯕꯁꯤꯗ ꯉꯄꯥꯏ ꯄꯥꯝꯄ꯭ꯂꯦꯠ ꯄꯄꯥꯒꯤꯗꯣ ꯐꯥꯕ ꯉꯝꯗꯦꯕ ꯏꯟ ꯈꯣꯟꯕꯁꯨ ꯉꯝꯗ꯭ꯔꯦ ꯀꯩꯅꯣ ꯍꯥꯏꯗꯤ ꯂꯨꯕꯅ ꯂꯣꯏꯔꯦꯗꯣ ꯑꯗꯨꯗꯨꯅ ꯏꯔꯣꯏꯔꯒ ꯈꯣꯟꯕꯗꯨꯁꯨ ꯈꯣꯟꯕꯗꯨ ꯊꯣꯛꯇ꯭ꯔꯦ ꯀꯩꯅꯣꯗ ꯑꯩꯈꯣꯏꯒꯤ ꯏꯁꯤꯡ ꯀꯪꯊꯔꯛꯄ ꯑꯗꯨꯋꯥꯏꯗꯐꯥꯎꯗꯅꯦ ꯉꯛꯁꯝꯒꯤꯁꯦ ꯂꯨꯞꯄꯒ ꯈꯔ ꯏꯔꯣꯏꯅ ꯈꯔ ꯈꯣꯜꯂꯦꯕ ꯑꯩꯈꯣꯏ ꯅꯍꯥꯟꯃꯨꯛ ꯏꯕꯥꯏꯒ ꯑꯩꯈꯣꯏ ꯏꯄꯥ ꯅꯤꯄꯥꯒ ꯇꯧꯅ ꯈꯣꯟꯕꯗꯣ ꯍꯧꯖꯤꯛꯇꯤ ꯑꯃꯨꯛ ꯍꯦꯟꯅ ꯏꯁꯤꯡꯁꯦ ꯆꯥꯎꯔꯕꯅꯤꯅ ꯈꯣꯟꯕꯁꯨ ꯉꯝꯗ꯭ꯔꯦ ꯑꯗꯩ ꯉꯥꯁꯨ ꯍꯦꯜꯂꯨꯔꯦꯗ ꯑꯩꯅ ꯌꯨꯝꯗ ꯂꯩꯔꯤꯁꯦ ꯑꯗꯨꯝ ꯁꯣꯟꯒꯤ ꯑꯩꯒꯤ ꯁꯣꯝ ꯅꯥꯀꯟꯗ ꯑꯩꯒꯤ ꯌꯨꯝꯒꯤꯅꯦ ꯏꯄꯥ ꯌꯨꯝꯒꯤ ꯉꯥ ꯍꯦꯟꯕ ꯂꯥꯛꯄꯒ ꯑꯗꯨ ꯂꯣꯏꯔꯛꯄꯗ ꯑꯩꯈꯣꯏꯒꯤ ꯏꯄꯥꯝꯒꯤ ꯑꯃꯨꯛ ꯉꯥ ꯍꯦꯟꯕ ꯑꯗꯨꯃꯥꯏꯅ ꯑꯗꯨꯝ ꯆꯠꯈ꯭ꯔꯦ ꯗꯤꯟꯁꯦ ꯑꯗꯨꯒ ꯍꯧꯖꯤꯛ ꯉꯥ ꯇꯪꯕꯒꯤ ꯃꯔꯛꯇꯅꯤ ꯂꯥꯛꯄꯒꯤ ꯈꯔꯅꯤ ꯀꯩꯅꯣ ꯇꯧꯍꯧꯔꯦ ꯑꯗꯨ ꯂꯣꯏꯔꯒ ꯍꯧꯖꯤꯛ ꯍꯜꯂꯝꯗꯥꯏ ꯈꯔꯅꯤꯁꯦ ꯐꯪꯅꯔꯦ ꯍꯜꯂꯝꯗꯥꯏꯁꯤꯒ ꯃꯃꯥꯅ ꯄꯥꯝꯄ꯭ꯂꯦꯠ ꯐꯥꯒꯦꯒ ꯇꯧꯔꯤꯗꯣ ꯈꯣꯏꯁꯦ ꯃꯃꯥ ꯄꯥꯝꯄ꯭ꯂꯦꯠꯅ ꯍꯪꯒꯠꯅ ꯄꯥꯝꯄ꯭ꯂꯦꯠꯅ ꯉꯝꯕ꯭ꯔꯥ ꯈꯪꯗꯦ ꯆꯥꯎꯔꯦ ꯍꯥꯏꯗꯥꯏꯅꯦ ꯆꯥꯎꯔꯕꯅꯤꯅ ꯄꯥꯝꯄ꯭ꯂꯦꯠꯅ ꯍꯦꯟꯅꯉꯝꯕ꯭ꯔꯥ ꯈꯪꯗꯦꯅꯦ ꯈꯣꯏꯁꯤꯗꯩ ꯑꯁ ꯑꯃꯃꯨꯛ ꯊꯨꯔꯦꯁꯦ ꯈꯥꯞ ꯂꯥꯎꯅ ꯆꯤꯡꯉꯛꯄꯗ ꯂꯥꯛꯑꯦ ꯃꯆꯥ ꯑꯣꯏꯅ ꯂꯥꯛꯑꯦ ꯀꯩꯅꯣꯅꯤ ꯈꯥꯕꯛ ꯑꯣꯏ ꯃꯥꯅꯦ ꯁꯤꯅ ꯀꯩꯅꯣ ꯃꯤꯔꯒꯥ ꯑꯃꯒ ꯈꯥꯕꯛ ꯑꯃꯒ ꯃꯤꯔꯒꯥꯁꯤꯗꯤ ꯄꯤꯛꯏꯅꯦ ꯁꯤꯒꯗ꯭ꯔꯥꯅꯦ ꯊꯥꯗꯣꯛꯁꯤꯅ ꯆꯔꯥ ꯑꯣꯏꯔꯤꯅꯦ ꯍꯤꯡꯒꯗ꯭ꯔꯣ ꯍꯤꯡꯒꯅꯤꯀꯣ ꯉꯥꯁꯤꯡꯂꯣ ꯅꯪ ꯊꯥꯗꯕꯤꯈ꯭ꯔꯣ ꯅꯨꯡꯉꯥꯏꯇꯦ ꯍꯤꯡꯒꯅꯤꯀꯣ ꯊꯥꯗꯕꯤꯈꯣ ꯈꯣꯏ ꯆꯨꯞꯄꯁꯦ ꯌꯦꯡꯕꯕꯨ ꯐꯅ ꯅꯨꯡꯉꯥꯏꯔꯤꯅꯦ ꯈꯣꯏ ꯃꯆꯥꯁꯦ ꯊꯨꯒꯗꯧ ꯃꯥꯟꯗꯦꯗ ꯏꯟ ꯈꯣꯜꯂꯒꯗꯤꯅꯦ ꯏꯟ ꯈꯣꯜꯂꯒꯗꯤ ꯆꯪꯉꯛꯇꯣꯏꯅꯤ ꯃꯅꯥꯛꯁꯤꯗ ꯉꯥ ꯑꯃꯨꯛ ꯑꯃ ꯂꯩꯔꯤ ꯈꯪꯉꯤꯅꯦ ꯂꯥꯟ ꯇꯥꯏꯅꯦ ꯎꯡꯅ ꯂꯩꯔꯤꯉꯩꯗ ꯈꯪꯆꯤꯡ ꯆꯤꯡꯒ ꯂꯩꯗꯨ ꯉꯥꯁꯤꯡ ꯑꯃꯈꯛꯀ ꯐꯥꯔꯦꯗꯨ ꯏꯁ ꯈꯣꯏꯗ ꯊꯨꯅ ꯉꯥꯁꯤꯡ ꯑꯃꯈꯛꯀ ꯐꯥꯔꯦ ꯉꯥꯁꯤꯡ ꯑꯃꯒ ꯃꯤꯔꯒꯥ ꯑꯃꯒ ꯈꯥꯕꯛ ꯑꯃꯒ ꯉꯥꯁꯤꯡ ꯑꯃꯒ ꯐꯥꯔꯦ ꯏꯁ ꯃꯃꯥꯒꯤ ꯈꯣꯏꯁꯦ ꯑꯛꯇꯥꯗ ꯆꯤꯡꯈꯠꯂꯛꯄ ꯈꯪꯉꯦ ꯑꯩꯅ ꯏꯄꯥ ꯅꯤꯄꯥꯒ ꯋꯥꯔꯤ ꯁꯥꯟꯅꯔꯝꯕ ꯌꯥꯗ꯭ꯔꯅꯤ ꯅꯪꯕꯨ ꯂꯛꯑꯦꯅ ꯃꯣꯕꯥꯏꯜ ꯆꯤꯡꯗ ꯑయ్ꯌꯥ ꯆꯤꯡꯈꯠꯂꯦ ꯑꯗꯨ ꯁꯤꯝꯁꯨ ꯃꯃꯥꯅ ꯁꯨꯃꯥꯏꯅ ꯄꯨꯈ꯭ꯔꯤꯗꯩ ꯆꯤꯡꯈꯠꯂꯛꯄꯗꯣ ꯀꯌꯥꯝ ꯐꯖꯩ ꯈꯪꯉꯕ ꯑꯗꯨꯗꯣ ꯑꯩ ꯂꯧꯕ ꯍꯦꯛꯇ ꯐꯔꯛ ꯇꯥꯈꯤꯕ ꯑꯩꯅꯅꯦ ꯚꯤꯗꯤꯑꯣꯗꯣ ꯑꯣꯐ ꯇꯧꯁꯜꯂꯨꯔꯒꯅꯦ ꯀꯔꯝꯕꯅꯣ ꯍꯧꯖꯤꯛꯀꯤꯗꯣ ꯈ꯭ꯋꯥꯏꯗꯩ ꯆꯥꯎꯕꯗꯣ ꯍꯦ ꯏꯃꯥꯏ ꯑꯁꯤꯁꯨ ꯉꯥꯁꯤꯡꯂꯣ ꯃꯃꯥ
ꯉꯥꯁꯤꯡ ꯑꯆꯧꯕ ꯑꯃꯒ ꯐꯥꯔꯦꯅꯦ ꯁꯤꯅ ꯈ꯭ꯋꯥꯏꯗꯒꯤ ꯆꯥꯎꯔꯦꯁꯦ ꯏꯃꯥ ꯑꯗꯨ ꯉꯥ 3 ꯁꯨꯔꯦ ꯑꯆꯧꯕ ꯑꯃꯇꯪ ꯐꯥꯅꯤ ꯍꯥꯏꯅ ꯂꯩꯕꯗ ꯍꯥꯏꯐꯦꯠ ꯆꯥꯎꯋꯦꯗ ꯁꯤꯁꯨ ꯆꯔꯥꯗꯤ ꯑꯣꯏꯗ꯭ꯔꯦꯕ ꯆꯣꯡꯉꯤ ꯃꯌꯥꯝ ꯌꯣꯡꯅꯤ 3ꯈꯛ ꯐꯥꯔꯦ ꯑꯗꯨ ꯉꯥꯏꯇꯦꯅ ꯀꯦꯖꯤ 2 ꯔꯣꯝ ꯂꯨꯝꯃꯦ ꯍꯥꯏꯐꯦꯠ ꯂꯨꯝꯃꯤꯅꯦ ꯕꯥꯜꯇꯤꯟꯁꯦ ꯀꯦꯖꯤ 2 ꯑꯗꯨꯃꯥꯏꯅ ꯂꯨꯝꯃꯦ 3ꯁꯤꯅ ꯂꯣꯏꯔꯦ ꯉꯥ ꯄꯥꯕ ꯂꯣꯏꯔꯦ ꯃꯃꯥꯏ ꯈꯣꯏ ꯊꯨꯞꯆꯜꯂꯦ ꯃꯃꯥ ꯄꯄꯥꯅ ꯍꯥꯠꯇꯥꯔꯦ ꯉꯥꯁꯦ ꯑꯆꯧꯕꯅꯦ ꯑꯆꯧꯕ ꯂꯩꯌꯦꯕ ꯑꯗꯩ ꯉꯄꯥꯏꯁꯨ ꯆꯥꯎꯔꯦ ꯄꯥꯝꯄ꯭ꯂꯦꯠ ꯆꯥꯎꯔꯦ ꯒ꯭ꯂꯥꯁ ꯀꯥꯞꯁꯨ ꯆꯥꯎꯕ ꯂꯣꯏꯔꯦꯕ ꯑꯗꯣ ꯂꯣꯏ ꯄꯨꯝꯅꯃꯛ ꯀꯦꯖꯤ 3 ꯑꯗꯨꯃꯥꯏꯅ ꯇꯧꯔꯝꯃꯗ꯭ꯔꯣꯕꯅꯦꯕ ꯐꯥꯉꯝꯗ꯭ꯔꯦ ꯏꯁꯤꯡꯁꯨ ꯆꯥꯎꯕꯅ ꯌꯦꯡꯗꯣ ꯃꯃꯥꯁꯨ ꯁꯣꯔ ꯃꯄꯤꯒ ꯍꯣꯜꯂꯤ ꯑꯩꯕꯧ ꯁꯣꯔ ꯃꯄꯤ ꯍꯣꯜꯂꯤ ꯃꯃꯥꯇ ꯅꯠꯇꯅ ꯑꯩꯕꯧ ꯁꯣꯔ ꯃꯄꯤ ꯍꯣꯜꯂꯤꯅꯦ ꯍꯜꯂꯝꯗꯥꯏꯁꯨ ꯌꯧꯔꯦ ꯑꯗꯨꯒ ꯆꯤꯛꯀꯟꯁꯦ ꯈꯔ ꯇꯣꯏꯅ ꯆꯥꯗꯧꯔꯦ ꯍꯟꯗꯛꯁꯦ ꯊꯣꯡꯉꯒ ꯑꯗꯣ ꯁꯦ ꯊꯣꯡꯗꯧꯔꯦ ꯍꯧꯖꯤꯛ ꯀꯤꯂꯣ 2 ꯂꯩꯔꯦ ꯁꯤꯁꯦ ꯊꯣꯡꯉꯅꯤ ꯍꯧꯖꯤꯛꯀꯤꯗꯤ ꯑꯁꯤꯁꯤꯅ ꯏꯆꯦꯅꯨꯄꯥ ꯑꯩꯈꯣꯏ ꯚꯟꯗ꯭ꯔꯥ ꯑꯣꯏꯅ ꯇꯧꯔꯦ ꯑꯗꯨꯒ ꯃꯃꯥꯒꯤꯗꯤ ꯉꯥꯁꯤꯡꯗꯣ ꯑꯣꯏꯅ ꯊꯣꯡꯉꯦ ꯑꯗꯨꯒ ꯉꯥꯁꯤꯡꯗꯣ ꯊꯝꯃꯦ ꯕꯖꯥꯔ ꯇꯧꯊꯣꯛꯇꯅ ꯆꯅꯤꯈꯥꯅꯥꯅꯤꯅꯦ nganam jaba kutina hawdorone nganam tꯧꯁꯤꯔ ꯃꯃꯥ jami janu khaibon pu nganam tꯧꯔꯤ ꯅꯣꯡ ꯆꯨꯕꯁꯤꯒꯅꯦ ꯑꯩꯈꯣꯏꯒꯤ ꯆꯤꯡꯈꯥꯗꯒꯤ ꯀꯩꯅꯣ ꯇꯧꯅꯅꯦ ꯆꯤꯡꯗꯣꯟꯗꯒꯤ ꯑꯩꯈꯣꯏꯒꯤ ꯅꯤꯅꯦ ꯑꯣꯏꯅ ꯀꯩꯅꯣ ꯇꯧꯅꯅꯦ ꯖꯥꯅꯅꯦ ꯑꯗꯨꯝ ꯃꯥꯒꯤ ꯏꯁꯤꯡ ꯆꯦꯟꯊꯔꯛꯄꯗꯨꯒ ꯏꯟ ꯖꯥꯔꯒꯅꯦ ꯁꯤ ꯐꯥꯏꯌꯦꯅ ꯑꯩꯈꯣꯏꯗꯁꯨ ꯄꯤꯖꯔꯝꯃꯤꯕ ꯁꯤꯁꯦ ꯑꯩꯈꯣꯏ ꯂꯧꯐꯝꯅꯤ ꯑꯣ ꯉꯁꯤ ꯉꯥꯅꯝ ꯅꯝꯃ ꯆꯥꯗꯣꯏꯔ ꯉꯥꯅꯝ ꯅꯝꯒꯗꯣꯏꯔꯥ nganam namjalagi ꯁꯤꯗ ꯂꯩꯔꯦ ꯁꯦ ꯀꯩꯅꯣꯒꯁꯨ ꯍꯥꯎꯗꯣꯏꯅꯤ ꯍꯥꯎꯗꯤ ꯍꯥꯎꯔꯅꯤ ꯉꯥ ꯃꯆꯥꯁꯦ ꯆꯥꯗꯕ ꯀꯨꯏꯔꯦꯕꯣ ꯏꯃꯥ ꯀꯩꯅꯣꯗꯅꯦ ꯊꯣꯛꯄꯁꯨ ꯏꯊꯣꯛ ꯊꯣꯛꯇꯦꯅ ꯑꯆꯧ ꯑꯔꯥꯛꯅ ꯊꯣꯛꯄꯗꯣ ꯍꯦꯜꯂꯦꯅ ꯉꯥ ꯃꯆꯥ ꯆꯥꯗꯣꯔꯦ ꯃꯌꯥꯝ ꯁꯤꯗ ꯂꯩꯔꯦ ꯉꯥꯁꯨ ꯇꯪꯉꯦꯕ ꯍꯧꯖꯤꯛꯇꯤ ꯑꯗꯨꯅ ꯁꯦ ꯏꯔꯣꯜꯂꯒ ꯉꯥꯅꯝ ꯆꯥꯕ ꯍꯥꯎꯅꯤ ꯑꯗꯣ ꯑꯃꯃꯝꯅ ꯈꯥꯃꯦꯟ ꯑꯁꯤꯟꯕꯤꯒꯁꯨ ꯈꯥꯒ ঝꯨল ꯄꯥꯝꯅꯕꯁꯨ ꯂꯩꯕꯅꯤ ꯃꯣꯔꯣꯛ ꯑꯇꯦꯛꯀ ꯍꯥꯞꯄꯒ ꯁꯤꯅ ꯑꯄꯧꯕ ꯈꯔ ꯑꯣꯏꯔꯦ ꯁꯤꯅ ꯑꯄꯨꯊꯤꯅꯤꯅꯦ ꯄꯧꯔꯝꯃꯤꯁꯦ ꯑꯣ ꯑꯀꯣꯝꯕꯒꯤꯅꯤ ꯁꯤꯅ ꯈꯔ ꯄꯧꯇꯛ ꯆꯠꯂꯦ ꯑꯀꯣꯝꯕꯒꯤꯁꯦ ꯁꯦ ꯃꯥꯃꯣꯅ ꯁꯤꯒ ꯄꯤꯔꯝꯃꯤꯅꯤ ꯐꯥꯔꯒ ꯆꯤꯡꯌꯥꯒꯤ ꯏꯁꯤꯡ ꯏꯔꯩ ꯍꯥꯏꯒꯗ꯭ꯔꯥ ꯏꯁꯤꯡꯒꯤ ꯆꯦꯟꯊꯔꯛꯄꯗ ꯂꯥꯛꯄ ꯉꯥ ꯃꯆꯥꯅꯤꯁꯦ ꯀꯥꯏꯗꯩꯅꯣ ꯁꯤꯕꯨ ꯂꯧꯕꯨꯛꯇꯩꯁꯦ ꯄꯨꯈ꯭ꯔꯤ ꯄꯥꯊꯅꯔꯛꯄꯗꯩꯔ ꯄꯥꯠꯇꯒꯤ ꯑꯣꯏꯗꯣꯏꯔꯁꯦ ꯑꯣ ꯁꯤꯡꯒꯤꯕꯤꯟ ꯂꯩꯅꯦ ꯃꯌꯥꯝ ꯉꯥ ꯃꯆꯥꯁꯦ ꯈꯔ ꯑꯃ ꯉꯧꯊꯣꯛꯑꯒ ꯊꯝꯃꯦ ꯑꯀꯣꯝꯕꯗ ꯈꯔ ꯑꯃꯒ ꯄꯤꯔꯝꯕꯅꯤꯅꯅꯦ ꯑꯗꯨꯝ ꯃꯇꯨꯡꯗ ꯆꯔꯥ ꯑꯃ ꯊꯣꯡꯉ ꯆꯥꯅꯕ ꯍꯥꯏꯅ ꯈꯥꯏꯕꯣꯛ ꯑꯃ ꯊꯝꯃꯦ ꯑꯗꯨꯒ ꯈꯔ ꯑꯃ ꯑꯩꯈꯣꯏꯒꯤ ꯃꯆꯥꯒꯤ ꯗꯥꯛꯇꯣ ꯑꯗꯨꯗꯨꯅ ꯉꯥꯅꯝ ꯑꯣꯏꯅ ꯇꯧꯔꯦ ꯑꯗꯨꯒ ꯎꯌꯦꯟꯒ ꯍꯥꯞꯄꯤꯅꯤ ꯎꯌꯦꯟ ꯉꯧꯊꯣꯛꯅ ꯂꯩꯕꯗꯣ ꯑꯗꯨꯗꯣ ꯍꯥꯞꯆꯤꯜꯂꯦ ꯃꯊꯛꯇ ꯑꯗꯨꯒ ꯅꯥꯀꯨꯞꯄꯤꯁꯦ ꯐꯖꯅ ꯁꯣꯏꯔꯦ ꯃꯣꯔꯣꯛ ꯑꯇꯦꯛꯀ ꯍꯥꯞꯄꯒ ꯑꯗ ꯃꯃꯥꯅ ꯐꯖꯅ ꯇꯣꯠꯂꯦ ꯑꯗ ꯃꯔꯣꯏ ꯌꯥꯝ ꯍꯦꯟꯅ ꯍꯥꯞꯇꯦ ꯉꯥꯅꯝꯗ ꯃꯔꯣꯏ ꯌꯥꯝꯅ ꯍꯦꯜꯂꯒꯗꯤ ꯍꯥꯎꯇꯦꯅꯅꯦ ꯑꯗꯨꯒ ꯉꯥꯗꯗꯤ ꯑꯗꯨꯝ ꯑꯩꯈꯣꯏꯒꯤ ꯃꯆꯨꯒ ꯊꯨꯝꯒꯁꯦ ꯇꯣꯠꯂꯦ ꯑꯗꯨꯒ ꯎꯌꯦꯟꯗꯤ ꯍꯥꯟꯅꯗꯒꯤ ꯉꯧꯅ ꯂꯩꯕꯗꯨꯅꯤ ꯂꯣꯏꯔꯛꯄꯗꯗꯤ ꯐꯖꯅ ꯃꯨꯜꯂꯅꯤ ꯑꯗꯣ ꯌꯥꯝꯅ ꯍꯥꯎꯋꯤ ꯃꯌꯥꯝ ꯈꯨꯍꯥꯎ ꯑꯃꯅꯤ ꯎꯌꯦꯟ ꯍꯩꯅꯗꯕ ꯃꯤꯈꯩꯒꯤꯗꯤ ꯈꯪꯗ꯭ꯔꯦ ꯑꯗꯨꯒ ꯎꯌꯦꯟ ꯄꯥꯝꯖꯕ ꯃꯤꯈꯩꯒꯤꯗꯤ ꯌꯥꯝꯅ ꯍꯥꯎꯋꯤ ꯁꯤꯁꯦ ꯑꯩꯈꯣꯏꯗꯤ ꯂꯣꯏꯅ ꯄꯥꯝꯅꯕꯅꯤꯅꯅꯦ ꯎꯌꯦꯟꯁꯦ ꯍꯥꯞꯄꯒ ꯁꯨꯃꯥꯏꯅ ꯉꯥꯅꯝ ꯇꯧꯕꯅꯦꯕ ꯑꯗꯨꯒ ꯃꯥꯒꯤ ꯌꯥꯏꯉꯪ ꯃꯅꯝꯁꯤꯒ ꯍꯥꯎꯕꯗꯤ ꯂꯩꯇ꯭ꯔꯦ ꯁꯤꯁꯦ ꯏꯔꯣꯝꯕꯒ ꯁꯤꯒ ꯆꯥꯕ ꯎꯌꯦꯟ ꯄꯤꯛꯅ ꯁꯣꯏꯕꯗꯣ ꯀꯨꯞꯅ ꯑꯗꯨꯗꯨꯅ ꯉꯥꯅꯝ ꯇꯧꯔꯦ ꯑꯗꯨꯒ ꯁꯤ ꯈꯔꯁꯤꯅ ꯉꯥꯈꯥꯒ ꯊꯣꯡꯅꯕꯒꯤ ꯍꯌꯦꯡꯗꯣ ꯁꯤ ꯉꯥꯈꯥꯒ ꯊꯣꯡꯉꯅꯤ ꯉꯧꯊꯣꯛꯑꯒ ꯊꯝꯃꯦ ꯁꯣꯝꯗ ꯉꯁꯥꯏ ꯉꯥꯅꯝꯁꯦ ꯂꯣꯏꯔꯦꯁꯦ ꯃꯌꯥꯝ ꯍꯥꯡꯗꯣꯛꯑꯁꯤ ꯋꯥꯎ ꯃꯅꯝ ꯅꯨꯡꯁꯤꯕꯅ ꯍꯥꯎꯔꯅꯤ ꯉꯁꯤꯗꯤꯕ ꯂꯣꯏꯔꯦꯍꯦ ꯃꯅꯝꯁꯦ ꯂꯩꯇ꯭ꯔꯦ ꯍꯥꯏꯁꯤꯅꯦꯕꯣ ꯑꯝꯇꯗꯤ ꯆꯩꯅꯥ ꯃꯅꯝꯁꯤꯒ ꯂꯣꯏꯔꯦ ꯇꯧꯔꯤꯁꯦ ꯉꯥꯁꯨ ꯌꯥꯎꯔꯝꯃꯦ ꯏꯅꯥꯎꯅꯨꯄꯤ ꯑꯃꯅ ꯏꯆꯥꯅꯨꯄꯤ ꯍꯥꯏꯕꯗ ꯑꯩ ꯅꯣꯛꯅꯤꯡꯕꯅ ꯂꯣꯏꯔꯦ ꯂꯩꯁꯥꯕꯤ ꯐꯥꯔꯦ ꯅꯃꯧ ꯅꯨꯄꯤꯔꯣ ꯏꯆꯥꯅꯨꯄꯤꯔꯣ ꯃꯆꯥ ꯀꯧꯏꯗꯨꯗꯤ
Oh, imong nupi thoe dom akoi imong nupi imong nupi icha imong nupi inang nupi gi akoi inang nupi gi macha nupi ni ba do akoi sinang pung ni ba do mai na ne macha na dum kau le akoi kai ko hum thoi law ne akoi sinai inang nupi ni pok mi na ba ni se akoi ka chau gi ka jai ma gi heng la ka ni ba jana enjoy tau mi na ni se photo ka mi photo ka la wang mana wasi ka mai ka ta le mi no ne inchi amma bo phadram inchi amma tang wa ma ni ne inchi amma tani khinari se khupa ja ma anjali mai khusi amma photo ka ba ga yong Think I've been here before.